ꯑꯩ ꯅꯪꯕꯨ ꯅꯨꯡꯁꯤꯌꯦ꯫ ꯀꯨꯏꯔꯦ ꯑꯩꯅ ꯅꯪꯕꯨ ꯈꯟꯖꯔꯛꯄ꯫ ꯑꯩꯈꯣꯏꯅ ꯑꯉꯥꯡ ꯑꯣꯏꯔꯤꯉꯩꯗꯒꯤ ꯑꯩꯅ ꯅꯪꯕꯨ ꯈꯟꯖꯔꯛꯄꯅꯦ꯫ ꯁꯤꯒꯨꯝꯕꯁꯤ ꯇꯧ ꯌꯥꯅꯕ꯭ꯔꯣ? ꯅꯪꯅ ꯌꯨꯝ ꯑꯁꯤ ꯂꯩꯔꯤꯁꯦ? ꯂꯣꯟꯅ ꯁꯥꯟꯅꯕ ꯅꯈꯣꯏꯅꯤꯒꯤ ꯀꯨꯝꯍꯩꯗꯨ ꯐꯣꯡꯅ ꯁꯥꯟꯅꯒꯦ ꯈꯜꯂꯕ ꯅꯠꯇ꯭ꯔꯣ? ꯑꯗꯨꯅ ꯑꯣꯏꯔꯦ ꯑꯩꯒ ꯋꯥ ꯂꯣꯏꯁꯤꯟꯅꯕ ꯄꯥꯝꯃꯤꯒ ꯍꯥꯏꯁꯦ꯫ ꯍꯣꯔꯦꯟ ꯍꯦꯛ ꯇꯧꯗ꯭ꯔꯕ ꯍꯌꯦꯡ ꯃꯣꯏꯔꯥꯡ ꯆꯠꯄꯗꯣ ꯅꯈꯣꯡꯅ ꯆꯠꯍꯜꯂꯦ ꯈꯪꯉꯨ꯫ ꯍꯣꯏꯕ, ꯇꯧꯒꯦꯕ ꯁꯣꯏꯗꯅ꯫ ꯁꯦ, ꯁꯤꯗ ꯉꯥꯛꯇꯪ ꯐꯝꯃꯨ꯫ ꯊꯣꯏ, ꯑꯩ ꯅꯪꯕꯨ ꯅꯨꯡꯁꯤ꯫ ꯅꯨꯄꯥ ꯑꯃꯠꯇꯅ ꯅꯨꯡꯁꯤ ꯍꯥꯏꯕꯤꯔꯛꯇꯕ ꯅꯪꯅꯁꯨ ꯍꯦ ꯍꯦ ꯅꯣꯛꯄꯨ ꯅꯣꯛꯆꯅꯤꯡꯉꯤꯅꯦ꯫ ꯏꯃꯥ, ꯑꯗꯨꯃꯥꯏꯅꯒꯗꯤ ꯍꯥꯏꯔꯛꯀꯅꯨ꯫ ꯍꯧꯖꯤꯛꯁꯦ ꯅꯨꯄꯥ ꯑꯃꯅꯅꯦ ꯑꯩꯁꯦ ꯀꯣꯏꯇꯥꯟ ꯇꯥꯟꯅꯔꯤꯕꯅꯤ꯫ ꯍꯧꯖꯤꯛꯇꯁꯨ ꯅꯨꯡꯁꯤ ꯄꯥꯝꯃꯤ ꯀꯥꯏꯅ ꯍꯥꯏꯔꯛꯏ ꯄꯣꯠꯅꯤ꯫ ꯀꯩ ꯍꯥꯏꯕ? ꯑꯁꯦꯡꯕꯩꯔꯅꯦꯍꯦ ꯅꯪꯕꯣ? ꯋꯥꯗꯣ ꯏꯃꯥꯗ ꯃꯌꯦꯛ ꯁꯦꯡꯅ ꯇꯝꯃꯣ꯫ ꯑꯗꯨ ꯅꯪꯗꯤ ꯀꯔꯤ ꯈꯨꯝꯃꯝꯃꯤ? ꯉꯁꯤ ꯑꯗꯨꯝ ꯀꯣꯛ ꯆꯦꯟꯈꯤ ꯌꯥꯗ꯭ꯔꯣ ꯅꯪꯕꯣ? ꯑꯁ, ꯀꯥꯏꯗꯩ ꯆꯦꯟꯕꯅꯣꯗ ꯏꯃꯥ? ꯑꯩꯁꯨ ꯏꯀꯥꯏꯕꯣꯏ ꯀꯩꯕꯣꯏ ꯊꯤꯅ ꯉꯥꯡꯉ ꯊꯝꯃꯝꯃꯕꯅꯦ꯫ ꯃꯁꯤ, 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 ꯏꯃꯥ꯫ ꯀꯩꯅꯣꯅꯦ ꯃꯁꯤꯕꯣ? ꯑꯣꯟꯊꯣꯛꯅ ꯅꯥꯈ꯭ꯔꯦꯍꯦ, ꯀꯩꯅꯣ? ꯑꯁ, ꯑꯣꯏꯔꯣꯏꯕ, ꯃꯁꯤ ꯁꯨꯡꯑꯣꯏ ꯑꯣꯏꯔꯣꯏ ꯍꯥꯏꯁꯤꯅꯤ꯫ ꯅꯪꯗꯤ ꯅꯌꯨꯝ ꯄꯥꯟꯕ ꯁꯨꯡꯈꯪ ꯈꯪꯉꯔꯣꯏ ꯏꯕꯦꯝꯃ ꯅꯪ꯫ ꯃꯁꯤꯗꯤꯕ ꯃꯁꯤ ꯑꯋꯥꯊꯕꯤ ꯂꯥꯕꯁꯤꯗꯤ꯫ ꯐꯖꯔꯦꯅꯦ ꯑꯗꯨꯗꯤ꯫ ꯀꯩꯅꯣ ꯁꯤꯗ ꯁꯜ ꯂꯩꯔꯝꯃꯤꯁꯤꯕꯣ? ꯂꯣꯡꯗꯥꯎ ꯇꯥꯎꯔꯤꯔꯕ? ꯍꯩ ꯃꯀꯣꯛ ꯆꯥꯛꯄ ꯅꯨꯄꯥ, ꯅꯪ ꯁꯤꯒꯦꯔꯥ ꯍꯥ? ꯅꯪꯅ ꯊꯣꯛꯍꯟꯕꯅꯦꯁꯦ꯫ ꯊꯨꯅ ꯍꯧꯒꯠꯂꯨ ꯂꯥꯎ, ꯌꯥꯝ ꯊꯨꯅ꯫ ꯑꯩꯅ ꯊꯣꯛꯍꯟꯕꯕ? ꯃꯥꯅ ꯄꯥꯏꯒꯩ ꯊꯧꯈ꯭ꯔꯒ ꯑꯩꯅ ꯅꯪ ꯐꯥꯗꯧꯁꯨ ꯅꯠꯇꯦ꯫ ꯀꯩꯒꯤꯅꯣ ꯅꯪ ꯑꯗꯨꯌꯥꯝ ꯀꯟ ꯊꯧꯔꯤꯗꯨꯕꯣ? ꯂꯝꯕꯤꯗ ꯊꯧꯒꯦꯗꯤ ꯍꯥꯏꯗ꯭ꯔꯒ ꯃꯥꯅ ꯈꯣꯡꯕꯥꯟꯁꯤꯗ ꯊꯧꯗꯔꯒ꯫ ꯍꯣꯏ, ꯅꯈꯨꯠꯇꯣ ꯊꯤꯗꯣꯛꯎꯔꯥ ꯍꯥ? ꯅꯪꯅ ꯇꯥꯟꯅꯔꯛꯄꯒꯤ ꯅꯠꯇ꯭ꯔꯣ ꯁꯦ? ꯁꯤ ꯐꯔꯤꯅꯤꯅꯦ꯫ ꯁꯠ ꯁꯠ ꯂꯥꯛꯑꯒ ꯍꯧꯒꯠꯄꯤꯒꯦꯗꯤ ꯍꯥꯏꯗꯦ꯫ ꯑꯩ ꯀꯌꯥꯝ ꯀꯨꯏꯅ ꯁꯨꯃꯥꯏꯅ ꯂꯩꯌꯨ ꯍꯥꯏꯕꯅꯣ? ꯑꯗꯨꯗꯤ ꯁꯦꯜꯐꯤ ꯑꯝꯇꯒ ꯇꯧꯒꯦ꯫ ꯃꯁꯤ, ꯃꯁꯤ꯫ ꯍꯣꯏꯕꯧ, ꯈꯪꯉꯦ꯫ ꯐꯖꯔꯦ ꯁꯤꯗꯤ꯫ ꯅꯈꯨꯠꯇꯣ ꯊꯨꯗꯦꯛꯎꯔꯥ ꯅꯪ ꯍꯥ? ꯅꯪꯅ ꯇꯥꯟꯅꯔꯛꯄꯒꯤ ꯅꯠꯇ꯭ꯔꯣ? ꯁꯠ ꯐꯠꯁꯜꯂꯛꯑꯒ ꯍꯧꯒꯠꯀꯦꯗꯤ ꯍꯥꯏꯗ꯭ꯔꯒ, ꯑꯩ ꯀꯌꯥꯝ ꯀꯨꯏꯅ ꯁꯨꯃꯥꯏꯅ ꯂꯩꯌꯨ ꯍꯥꯏꯕꯅꯣ? ꯑꯇꯩ ꯀꯩꯝ ꯈꯪꯗꯦ, ꯂꯩꯁꯥꯕꯤ ꯑꯃ ꯈꯣꯡꯕꯥꯟꯗ ꯌꯨꯡ ꯂꯩꯔꯝꯃꯦꯅ ꯑꯩꯅ ꯂꯝꯕꯤ ꯆꯠꯄꯗ ꯊꯦꯡꯅꯔꯛꯄꯅꯤ ꯍꯥꯏꯔꯒꯅꯦ, FBꯗ ꯊꯥꯒꯠꯂꯗꯤ ꯅꯪ ꯚꯥꯏꯔꯦꯜ ꯆꯠꯀꯅꯤꯗꯣ꯫ ꯏꯕꯦꯝꯃ, ꯅꯪ ꯅꯌꯨꯝ ꯄꯥꯟ ꯈꯪꯉꯣꯏ꯫ ꯋꯥꯈꯜ ꯑꯃ ꯈꯜꯂꯦ꯫ ꯋꯥꯊꯤꯗꯣ ꯉꯥꯡꯒꯅꯨ꯫ ꯌꯥꯝ ꯅꯝꯊꯤ ꯍꯥꯏꯕ꯫ ꯁꯣꯔ ꯍꯣꯟꯕ ꯋꯥꯏ ꯍꯥꯏꯕ꯫ ꯁꯠ ꯁꯠ ꯂꯥꯛꯑꯣ꯫ ꯍꯣꯏ, ꯍꯣꯏ, ꯆꯤꯡꯈꯠꯄꯤꯒꯦ, ꯆꯤꯡꯈꯠꯄꯤꯒꯦ꯫ ꯀꯗꯥꯏ? ꯑꯣꯔꯦ ꯃꯅꯝꯁꯤꯗꯤ꯫